ꯏꯅꯥꯎ ꯃꯌꯥꯝ ꯈꯨꯔꯨꯝꯖꯔꯤ꯫ ꯈꯤꯇꯪ ꯈꯟꯕꯤꯌꯨ, ꯀꯩꯗꯧꯔꯒꯦ ꯅꯣꯏꯕꯨ? ꯄꯦꯇ꯭ꯔꯣꯜꯗꯣ ꯉꯔꯥꯡ ꯈꯛꯇꯪ ꯉꯥꯏꯔꯤ ꯊꯤꯡꯈꯤꯕ, ꯉꯔꯥꯡ ꯈꯛꯇꯪ ꯅꯨꯃꯤꯠ 3ꯅꯤ ꯀꯩꯅꯣ ꯇꯧꯅꯤ ꯍꯥꯏꯗ ꯉꯥꯏꯔꯤ꯫ ꯉꯁꯤ ꯌꯧꯔꯛꯄꯗ 140 ꯌꯧ ꯂꯩꯔꯝꯃꯤ꯫ ꯀꯃꯥꯏꯅ ꯇꯧꯔꯤ ꯀꯩꯒꯤꯅꯣ? ꯍꯥ? 150ꯔꯣ? ꯅꯪꯅ, ꯑꯩꯗꯤ 140ꯗ ꯍꯜꯂꯛꯑꯦꯕ꯫ ꯈꯤꯇꯪ ꯀꯩꯅꯣ ꯈꯤꯇꯪ ꯇꯧꯕꯤꯌꯣꯕ, ꯍꯥꯏꯕꯗꯤ ꯄꯨꯛꯆꯦꯜꯗꯣ ꯈꯤꯇꯪ ꯆꯥꯎꯊꯣꯛꯄꯤꯌꯨ, ꯀꯔꯕꯥꯔꯁꯨ ꯇꯧꯕꯤꯌꯨ꯫ ꯂꯥꯟ ꯃꯅꯨꯡꯁꯤꯗꯤ ꯀꯔꯕꯥꯔ ꯇꯧꯕꯤꯔꯛꯀꯅꯨ꯫ ꯌꯥꯝ ꯋꯥ ꯋꯥꯅ ꯑꯩꯈꯣꯏꯁꯨ ꯏꯃꯥ ꯏꯄꯥꯗꯒꯤ ꯂꯨꯄꯥ 10-20 ꯅꯤꯔ ꯃꯌꯥꯝꯗꯒꯤ ꯃꯇꯦꯡ ꯂꯧꯔ ꯂꯧꯔ ꯑꯩꯈꯣꯏꯁꯨ ꯆꯠꯂꯤꯅꯤ, ꯂꯥꯟ ꯀꯩꯀꯥ ꯆꯠꯂꯤꯅꯤ꯫ ꯂꯥꯟ ꯃꯅꯨꯡꯗꯗꯤ ꯀꯔꯕꯥꯔ ꯇꯧꯔꯛꯀꯅꯣꯕ꯫ ꯅꯍꯥꯟ ꯃꯥꯂꯣꯝꯗꯒꯤ ꯕ꯭ꯔꯤꯂꯤꯌꯟ ꯁ꯭ꯀꯨꯜ ꯃꯅꯥꯛꯇꯒꯤ ꯏꯃꯥ ꯑꯃꯗꯤ ꯊꯥꯎ ꯍꯥꯜꯂꯦ꯫ "ꯑꯦꯁ, ꯏꯕꯨꯡꯉꯣ, ꯅꯣꯏ ꯂꯥꯟ ꯆꯠꯄꯩꯔꯥ, ꯖꯤꯞꯁꯤꯗꯔꯥ?" ꯍꯥꯏ ꯃꯥꯅꯦ꯫ ꯑꯗꯣ "110, 110ꯗꯤ ꯄꯤꯔꯝꯃꯣ, 120ꯗꯤ ꯂꯧꯔꯔꯣꯏ, ꯂꯨꯄꯥ 10ꯗꯨꯗꯤ ꯊꯥꯎ ꯂꯧꯕ ꯆꯠꯄꯩ ꯃꯃꯜꯗꯨꯗꯤ ꯍꯥꯞꯄꯤꯔꯝꯃꯣ ꯏꯕꯨꯡꯉꯣ"꯫ ꯌꯥꯝ ꯅꯨꯡꯁꯤꯅ ꯑꯗꯨꯃꯥꯏꯅ ꯇꯧꯕꯤꯔꯛꯑꯦꯕ꯫ ꯑꯗꯣ ꯉꯁꯤꯁꯤꯅ ꯉꯔꯥꯡ ꯈꯛꯇꯪ ꯀꯩꯅꯣ ꯇꯧꯗ ꯉꯥꯏꯔꯤ, ꯁ꯭ꯋꯥꯏ ꯎꯔꯤꯄꯣꯛ ꯁ꯭ꯋꯥꯏ ꯑꯁ꯭ꯋꯥꯏꯗ ꯊꯥꯎ ꯍꯥꯟꯒꯦ ꯆꯪꯉꯨꯕꯅꯤ, ꯂꯨꯄꯥ 140, 150 ꯂꯣꯏ ꯌꯧ ꯂꯩꯔꯝꯃꯦ꯫ ꯂꯥꯟ ꯃꯅꯨꯡꯗꯗꯤ ꯀꯔꯕꯥꯔ ꯇꯧꯕꯤꯔꯛꯀꯅꯨꯀꯣ, ꯏꯆꯤꯟ ꯏꯅꯥꯎꯁꯤꯡ, ꯂꯥꯟ ꯃꯅꯨꯡꯗꯗꯤ ꯀꯔꯕꯥꯔ ꯇꯧꯕꯤꯔꯛꯀꯅꯨ ꯀꯣ꯫ ꯑꯃꯅ ꯑꯃ ꯃꯇꯦꯡ ꯄꯥꯡꯅꯔ ꯂꯩꯔꯤꯕ ꯋꯥꯅꯔꯕ ꯃꯇꯝ, ꯅꯨꯡꯉꯥꯏꯕ ꯀꯅꯥꯝ ꯌꯥꯎꯗꯕ ꯃꯇꯝ꯫ ꯌꯦꯡꯉꯣ, ꯍꯧꯖꯤꯛ ꯆꯠꯂꯤ ꯃꯌꯥꯝ, ꯂꯩꯇ꯭ꯔꯤꯕ ꯈꯣꯠꯇ꯭ꯔꯤꯕ ꯃꯌꯥꯝꯁꯦ ꯌꯦꯡꯉꯣ, ꯂꯥꯏꯔ ꯃꯆꯥ ꯉꯥꯛꯇꯅꯦ ꯌꯦꯡꯉꯣ꯫ ꯆꯠꯂꯤ ꯈꯣꯠꯂꯤ ꯃꯌꯥꯝꯗꯤ ꯏꯃꯥꯗꯒꯤ ꯂꯨꯄꯥ 10-20 ꯅꯤꯔꯒ ꯃꯌꯥꯝꯗꯤ ꯃꯇꯦꯡ ꯈꯔ ꯈꯔ ꯂꯧꯔꯒ ꯃꯅꯤꯄꯨꯔ ꯉꯝꯈꯩ ꯀꯥꯏꯕ ꯌꯥꯔꯣꯏꯅ ꯉꯥꯛꯇꯅ ꯆꯦꯟꯗꯅ ꯆꯠꯅꯔꯤ ꯃꯌꯥꯝꯁꯦ ꯎꯕꯗ ꯅꯣꯏ ꯅꯨꯡꯁꯤꯗꯕ꯭ꯔꯥꯕ? ꯁꯤ ꯃꯔꯛꯁꯤꯗ ꯅꯣꯏꯅ ꯑꯃꯨꯛ ꯊꯥꯎꯗꯣ ꯉꯔꯥꯡ ꯅꯪ 140ꯅꯤ, ꯑꯩꯗꯤ ꯈꯪꯕꯨ ꯈꯪꯉꯦ ꯌꯦꯡꯉꯣ꯫ ꯑꯗꯨꯗꯤ ꯌꯦꯡꯉꯨꯅꯦ, ꯕꯤꯖꯤꯅꯦꯁꯅꯦ ꯍꯥꯏꯅꯕꯨ ꯂꯨꯄꯥ 100ꯗ ꯂꯧꯕ ꯄꯣꯠꯇꯨꯕꯨ 140 ꯌꯣꯟ ꯇꯥꯔꯗꯤ, ꯕꯤꯖꯤꯅꯦꯁ ꯑꯃ ꯇꯧꯕꯗ 40% ꯄ꯭ꯔꯣꯐꯤꯠ ꯂꯩꯍꯟ ꯇꯥꯔꯒꯗꯤ ꯐꯖꯅ ꯇꯥꯔꯛꯑꯦꯕ꯫ ꯑꯗꯨꯁꯨ ꯑꯩꯈꯣꯏ ꯃꯁꯦꯟꯗ, ꯑꯗꯨꯁꯨ ꯂꯥꯟ ꯃꯅꯨꯡꯁꯤꯗ꯫ ꯑꯗꯨ ꯈꯤꯇꯪ ꯈꯟꯊꯍꯟꯅꯤꯡꯉꯦ, ꯇꯧꯕꯤꯒꯅꯣ, 140ꯒꯗꯨꯗꯤ ꯌꯣꯟꯕꯤꯔꯛꯀꯅꯣ꯫ ꯀꯥꯏꯗꯒꯤ ꯖꯤꯞꯁꯤ ꯑꯃꯗ ꯑꯥꯗ ꯇꯥꯟꯅ ꯆꯠꯄꯗꯣ ꯂꯨꯄꯥ 3000ꯒꯤ ꯊꯥꯎ ꯍꯥꯜꯂꯦ ꯈꯜꯂꯣ, ꯑꯗꯨꯝ 2000ꯒꯤ ꯊꯥꯎ ꯍꯥꯜꯂꯦ ꯈꯜꯂꯣ, ꯑꯗꯨꯗꯤ ꯅꯣꯏ 140, 140ꯗꯣ ꯌꯣꯟ ꯇꯥꯔꯗꯤ ꯂꯨꯄꯥ 2800 ꯇꯧꯔꯦ, ꯂꯨꯄꯥ 800 ꯍꯦꯟꯒꯠꯂꯦ ꯌꯦꯡꯉꯣ꯫ ꯊꯥꯎ ꯂꯤꯇꯔ 20ꯗ ꯂꯨꯄꯥ 800 ꯍꯦꯟꯒꯠꯂꯦ, ꯑꯗꯨꯗꯤ ꯀꯩꯗꯧꯔꯦ? ꯑꯗꯨꯗꯤ ꯑꯩꯈꯣꯏ ꯆꯠꯂꯤꯕ ꯑꯩꯈꯣꯏꯗꯤ ꯀꯩꯗꯧꯔꯦ? ꯂꯣꯏ ꯁꯤꯔꯣ ꯍꯥꯏꯕꯅꯦ꯫ ꯑꯗꯨꯗꯤ ꯅꯣꯏꯒꯤꯗꯨꯗꯤ ꯈꯤꯇꯪ ꯂꯤꯡꯖꯦꯜ ꯃꯥꯟꯅꯁꯤ ꯀꯩꯗꯧꯔꯒꯦ? ꯀꯔꯕꯥꯔ ꯑꯣꯟꯊꯣꯛꯄꯤꯔꯛꯀꯅꯣ꯫ ꯀꯔꯕꯥꯔ ꯇꯧ ꯇꯥꯔꯒꯁꯨ ꯈꯤꯇꯪ ꯃꯌꯥꯝꯒꯤ ꯆꯠꯅꯕꯤ ꯍꯥꯏꯕ ꯑꯃ ꯂꯩ, ꯈꯤꯇꯪ ꯀꯩꯅꯣ ꯇꯧꯕ ꯉꯥꯏ ꯂꯩꯕꯒꯤ ꯃꯑꯣꯡ ꯇꯧꯕꯤꯔꯛꯀꯅꯣ꯫